ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯁꯦꯟꯇꯔꯒ ꯌꯥꯁꯤꯟꯅꯕ ꯄꯨꯔꯛꯇ꯭ꯔꯤꯕ ꯐꯥꯎꯕ ꯃꯣꯔꯦꯗ ꯃꯤꯇꯩ ꯍꯟꯖꯤꯜꯂꯛꯄ ꯌꯥꯔꯣꯏ, ꯀꯨꯀꯤ CSOꯁꯤꯡ꯫ ꯏꯟꯗꯤꯌꯥ ꯒꯣꯚꯔꯟꯃꯦꯟꯠ ꯑꯃꯁꯨꯡ ꯀꯨꯀꯤꯒꯤ ꯑꯦꯄꯦꯛꯁ ꯕꯣꯗꯤ ꯑꯅꯤꯒꯤ ꯃꯔꯛꯇ ꯄꯣꯂꯤꯇꯤꯀꯦꯜ ꯁꯦꯇꯜꯃꯦꯟꯠ ꯑꯃ ꯄꯨꯔꯛꯇ꯭ꯔꯤ ꯐꯥꯎꯕ ꯃꯣꯔꯦꯗ ꯃꯤꯇꯩꯁꯤꯡ ꯍꯟꯖꯤꯜꯂꯛꯇꯨꯅ ꯈꯨꯟꯗꯥ ꯂꯩꯇꯥꯕ ꯌꯥꯔꯔꯣꯏ ꯍꯥꯏꯅ ꯀꯨꯀꯤ CSOꯁꯤꯡꯅ ꯑꯀꯟꯕ ꯋꯥꯐꯝ ꯊꯝꯂꯛꯂꯤ꯫ ꯍꯤꯜ ꯇ꯭ꯔꯥꯏꯕꯦꯜ ꯀꯥꯎꯟꯁꯤꯜ ꯃꯣꯔꯦ, KSO Moreh block, Kuki Women Union and Human Rights ꯃꯣꯔꯦ ꯑꯃꯁꯨꯡ ꯃꯣꯔꯦ ꯌꯨꯊ ꯀ꯭ꯂꯕ ꯃꯣꯔꯦꯅ ꯄꯨꯟꯅ ꯊꯥꯗꯣꯔꯛꯄ ꯆꯦꯔꯣꯜ ꯑꯃꯅ ꯍꯥꯏ, ꯏꯟꯗꯤꯌꯥ ꯒꯣꯚꯔꯟꯃꯦꯟꯠ ꯑꯃꯁꯨꯡ ꯀꯨꯀꯤ ꯃꯤꯌꯥꯝꯒꯤ ꯑꯣꯏꯕ ꯑꯦꯄꯦꯛꯁ ꯕꯣꯗꯤ ꯑꯅꯤꯒꯤ ꯃꯔꯛꯇ ꯄꯣꯂꯤꯇꯤꯀꯦꯜꯒꯤ ꯑꯣꯏꯕ ꯌꯥꯁꯤꯟꯅꯕ ꯑꯃ ꯂꯥꯛꯇ꯭ꯔꯤꯕ ꯐꯥꯎꯕ ꯁ꯭ꯇꯦꯠ ꯂꯩꯉꯥꯛꯅ ꯃꯣꯔꯦꯗ ꯃꯤꯇꯩꯁꯤꯡ ꯑꯃꯨꯛ ꯍꯟꯖꯤꯜꯍꯟꯗꯨꯅ ꯈꯨꯟꯗꯥ ꯂꯩꯇꯥꯅꯕ ꯊꯕꯛ ꯂꯧꯈꯠꯂꯛꯄ ꯌꯥꯔꯣꯏ꯫ ꯆꯦꯔꯣꯜ ꯑꯁꯤꯅ ꯃꯈꯥ ꯇꯥꯔꯗꯨꯅ state government, state media house ꯑꯃꯁꯨꯡ ꯀꯃꯥꯟꯗꯣꯁꯤꯡꯅ ꯃꯣꯔꯦꯗ ꯊꯣꯛꯄ ꯊꯧꯗꯣꯛ ꯋꯥꯊꯣꯛꯁꯤꯡꯒꯤ ꯃꯇꯥꯡꯗ ꯁꯦꯝꯖꯤꯟ ꯁꯥꯖꯤꯟꯕ ꯋꯥꯐꯝ ꯀꯌꯥ ꯐꯣꯡꯗꯣꯛꯄ ꯂꯥꯏꯕꯛ ꯊꯤꯕꯅꯤ꯫ ꯃꯇꯝ ꯈꯔꯒꯤ ꯃꯃꯥꯡꯗ ꯍꯨꯔꯥꯟ ꯆꯤꯟꯊꯤ ꯇꯧꯕ ꯃ꯭ꯌꯥꯟꯃꯥꯔꯒꯤ ꯗ꯭ꯔꯒ ꯑꯦꯗꯤꯛ ꯈꯔ ꯐꯥꯈꯤ, ꯑꯗꯨꯕꯨ ꯍꯥꯏꯔꯤꯕ ꯃꯤꯑꯣꯏꯁꯤꯡ ꯑꯗꯨ ꯏꯂꯤꯒꯦꯜ ꯀꯨꯀꯤ ꯃꯥꯏꯒ꯭ꯔꯦꯟꯠꯅꯤ ꯍꯥꯏꯅ ꯂꯥꯟꯅ ꯃꯦꯗꯤꯌꯥꯗ ꯄꯥꯎ ꯁꯟꯗꯣꯛꯈꯤ꯫ ꯑꯁꯤꯒꯨꯝꯕ ꯑꯔꯥꯟꯕ ꯑꯃꯗꯤ ꯑꯍꯣꯡꯕ ꯇꯣꯛꯉꯥ ꯑꯁꯤꯅ ꯃꯐꯝ ꯑꯁꯤꯒꯤ ꯁꯥꯟꯇꯤꯒꯤ ꯄꯨꯟꯁꯤꯗ ꯆꯥꯎꯅ ꯑꯀꯥꯏꯕ ꯄꯤꯈꯤ꯫ ꯃꯣꯔꯦꯒꯤ ꯚꯦꯔꯥꯏꯇꯤ ꯃꯥꯔꯀꯦꯠꯇ ꯃꯅꯥ ꯃꯁꯤꯡ ꯌꯣꯜꯂꯒ ꯍꯤꯡꯖꯕ ꯃꯤꯑꯣꯏꯁꯤꯡ ꯀꯩꯊꯦꯜ ꯐꯝꯕ ꯌꯥꯅꯕ ꯃꯣꯔꯦꯒꯤ ꯀꯝꯃꯨꯅꯤꯇꯤ ꯂꯤꯗꯔꯁꯤꯡ ꯀꯩꯊꯦꯜ ꯑꯁꯤ ꯁꯤꯠ ꯁꯦꯡꯅꯕ ꯑꯃꯗꯤ ꯁꯦꯝꯖꯤꯟ ꯁꯥꯖꯤꯟꯅꯕ ꯍꯣꯠꯅꯕꯗ ꯇꯦꯡꯅꯧꯄꯜ ꯗꯤꯁꯇ꯭ꯔꯤꯛ ꯀꯃꯤꯁꯅꯔꯅ ꯁꯨꯄ꯭ꯔꯤꯝ ꯀꯣꯔꯠꯀꯤ ꯋꯥꯐꯝ ꯄꯨꯁꯤꯟꯗꯨꯅ ꯑꯊꯤꯡꯕ ꯄꯤꯈꯤ꯫ ꯑꯗꯨꯒ ꯑꯃꯔꯣꯝꯗ ꯁ꯭ꯇꯦꯠ ꯀꯃꯥꯟꯗꯣꯁꯤꯡꯅ ꯃꯣꯔꯦꯗ ꯂꯩꯔꯤꯕ ꯑꯍꯣꯡꯕ ꯃꯤꯇꯩꯁꯤꯡꯒꯤ ꯌꯨꯝꯁꯤꯡꯗ ꯂꯩꯁꯤꯜꯂꯦ꯫ ꯊꯧꯑꯣꯡ ꯑꯁꯤ ꯃꯔꯤ ꯂꯩꯅꯕ ꯑꯣꯊꯣꯔꯤꯇꯤꯅ ꯈꯨꯗꯛꯇ ꯊꯤꯡꯕꯒ ꯂꯣꯏꯅꯅ ꯃꯈꯣꯏꯕꯨ ꯕꯦꯔꯦꯛꯇ ꯂꯩꯍꯟꯒꯗꯕꯅꯤ꯫ ꯀꯔꯤꯒꯨꯝꯕ ꯋꯥꯐꯝ ꯑꯁꯤ ꯊꯧꯑꯣꯏꯗꯕꯗꯒꯤ ꯄꯥꯝꯗꯕ ꯊꯧꯗꯣꯛꯁꯤꯡ ꯊꯣꯛꯂꯛꯄ ꯇꯥꯔꯕꯗꯤ, ꯃꯗꯨꯒꯤ ꯑꯐ ꯐꯠꯇ ꯗꯥꯏꯇ CSOꯁꯤꯡ ꯑꯁꯤꯅ ꯄꯨꯕ ꯉꯝꯂꯣꯏ ꯍꯥꯏꯔꯤ꯫ ꯕꯦꯡꯛ ꯍꯥꯏꯕꯁꯤ ꯃꯤꯌꯥꯝꯒꯤ ꯊꯥꯗꯣꯛꯅꯕ ꯌꯥꯗ꯭ꯔꯕ ꯏꯟꯁꯇꯤꯇ꯭ꯌꯨꯁꯟ ꯑꯃꯅꯤ ꯍꯥꯏꯅ ꯄꯜꯂꯗꯨꯅ ꯆꯦꯔꯣꯜꯁꯤꯅ ꯍꯥꯏ, ꯃꯣꯔꯦꯗ ꯂꯩꯔꯤꯕ SBI bank ꯑꯁꯤꯒꯤ ꯄ꯭ꯔꯤꯃꯥꯏꯁꯇ ꯀꯃꯥꯟꯗꯣꯁꯤꯡ ꯂꯩꯁꯤꯟꯕꯅ ꯕꯦꯡꯛ ꯑꯁꯤꯒꯤ ꯀꯁꯇꯃꯔꯁꯤꯡꯗ ꯆꯥꯎꯅ ꯑꯌꯦꯠꯄ ꯑꯄꯟꯕ ꯊꯣꯛꯍꯜꯂꯦ꯫ ꯕꯦꯡꯛ ꯑꯁꯤꯒꯤ ꯍꯦꯛ ꯃꯃꯥꯡꯗ ꯆꯠꯂꯤꯕ ꯃꯤ ꯆꯤꯜꯂꯕ ꯂꯝꯕꯤ ꯑꯁꯤꯗ ꯀꯃꯥꯟꯗꯣꯁꯤꯡꯒꯤ ꯃꯁꯤꯡ ꯌꯥꯝꯂꯕ ꯒꯥꯔꯤꯁꯤꯡ ꯑꯍꯤꯡ ꯅꯨꯡꯊꯤꯜ ꯆꯨꯞꯄ ꯄꯥꯔꯛ ꯇꯧꯗꯨꯅ ꯊꯝꯕꯅ ꯆꯠꯊꯣꯛ ꯆꯠꯁꯤꯟꯗ ꯑꯄꯟꯕ ꯄꯤꯕꯇ ꯅꯠꯇꯅ ꯕꯦꯡꯛ ꯑꯁꯤꯒꯤ ꯁ꯭ꯇꯥꯐꯁꯤꯡꯅ ꯑꯣꯐꯤꯁ ꯃꯅꯨꯡꯗ ꯆꯪꯕꯗꯁꯨ ꯈꯨꯗꯣꯡ ꯆꯥꯍꯟꯗ꯭ꯔꯦ꯫ ꯃꯔꯝ ꯑꯁꯤꯅ ꯕꯦꯡꯛ ꯑꯁꯤꯗ ꯂꯩꯔꯤꯕ ꯀꯃꯥꯟꯗꯣꯁꯤꯡ ꯂꯧꯊꯣꯛꯂꯒ ꯄꯤꯄꯜ ꯐ꯭ꯔꯦꯟꯂꯤ ꯑꯣꯏꯕ ꯄꯨꯂꯤꯁ ꯅꯠꯇ꯭ꯔꯒꯅ ꯁꯦꯟꯇ꯭ꯔꯦꯜ ꯁꯦꯀ꯭ꯌꯨꯔꯤꯇꯤ ꯄꯔꯁꯅꯦꯜꯁꯤꯡ ꯃꯣꯔꯦꯒꯤ SBIꯗ ꯊꯝꯒꯗꯕꯅꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯃꯣꯔꯦꯗ ꯏꯟꯇꯔꯅꯦꯁꯅꯦꯜ ꯕꯣꯔꯗꯔꯗ ꯃ꯭ꯌꯥꯟꯃꯥꯔꯗ ꯕꯦꯁ ꯇꯧꯕ ꯃꯤꯇꯩ ꯂꯥꯜꯍꯧꯕ ꯁꯔꯦꯟꯗꯔ ꯇꯧꯕꯁꯤꯡ ꯄꯨꯊꯣꯔꯛꯄꯒꯤ ꯊꯕꯛ ꯃꯤꯌꯥꯝꯅ ꯏꯈꯪ ꯈꯪꯅꯕꯒ ꯂꯣꯏꯅꯅ ꯊꯣꯔꯛꯂꯤꯕ ꯂꯥꯜꯍꯧꯕꯁꯤꯡ ꯑꯁꯤ ꯃꯅꯤꯄꯨꯔꯤ ꯁ꯭ꯇꯦꯠ ꯀꯃꯥꯟꯗꯣꯒꯤ ꯃꯔꯛꯇ ꯆꯪꯁꯤꯜꯂꯝꯕ ꯌꯥꯕꯒꯤ ꯑꯣꯏꯊꯣꯛꯄ ꯂꯩꯕꯅ ꯃꯤꯇꯩ ꯁꯤꯚꯤꯂꯤꯌꯟꯁꯤꯡꯅ ꯄꯥꯝꯗꯕ ꯊꯧꯗꯣꯛ ꯊꯣꯛꯇ꯭ꯔꯤꯉꯩꯗ ꯀꯃꯥꯟꯗꯣꯁꯤꯡꯒ ꯇꯣꯠꯅ ꯇꯤꯟꯅꯕ ꯌꯥꯔꯣꯏ ꯍꯥꯏꯔꯤ꯫ ꯆꯦꯔꯣꯜꯁꯤꯅ ꯃꯈꯥ ꯇꯥꯔꯗꯨꯅ ꯃꯣꯔꯦꯗ ꯁꯥꯟꯇꯤ ꯍꯟꯖꯤꯜꯂꯛꯄ ꯍꯥꯏꯕꯁꯤ ꯁꯦꯟꯇ꯭ꯔꯦꯜ ꯏꯟꯗꯤꯌꯟ ꯁꯦꯀ꯭ꯌꯨꯔꯤꯇꯤ ꯐꯣꯔꯁ ꯂꯩꯔꯕ ꯃꯇꯝꯗ ꯐꯪꯒꯅꯤ ꯍꯥꯏꯕꯁꯤ ꯑꯩꯈꯣꯏꯒꯤ ꯊꯥꯖꯕꯅꯤ꯫ ꯁ꯭ꯇꯦꯠ ꯀꯃꯥꯟꯗꯣꯁꯤꯡꯅ ꯃꯣꯔꯦꯗ ꯀꯥ ꯍꯦꯟꯕ ꯑꯦꯛꯇꯤꯚꯤꯇꯤꯁꯤꯡ ꯆꯠꯊꯕ ꯑꯁꯤꯅ ꯁꯥꯟꯇꯤ ꯄꯨꯔꯛꯄ ꯉꯝꯂꯣꯏ꯫ ꯃꯣꯔꯦꯗ ꯀꯃꯥꯟꯗꯣ ꯃꯌꯥꯝ ꯊꯝꯖꯤꯟꯕ ꯑꯁꯤꯅ ꯃꯐꯝ ꯑꯁꯤꯒꯤ ꯃꯍꯩꯔꯣꯏꯁꯤꯡ ꯁ꯭ꯀꯨꯜ ꯆꯠꯊꯣꯛ ꯆꯠꯁꯤꯟꯗ ꯑꯄꯟꯕ ꯑꯃꯗꯤ ꯑꯀꯤꯕ ꯄꯣꯛꯍꯜꯂꯦ꯫ ꯃꯔꯝ ꯑꯁꯤꯅ ꯃꯍꯩꯔꯣꯏꯁꯤꯡ ꯑꯁꯤꯒꯤ ꯇꯨꯡꯒꯤ ꯄꯨꯟꯁꯤ ꯀꯟꯅꯕꯒꯤꯗꯃꯛꯇ ꯃꯣꯔꯦꯗ ꯂꯩꯔꯤꯕ ꯀꯃꯥꯟꯗꯣ ꯈꯨꯗꯤꯡꯃꯛ ꯂꯧꯊꯣꯛꯇ꯭ꯔꯤꯕ ꯐꯥꯎꯕ ꯑꯍꯦꯟꯕ ꯄꯥꯔꯁꯣꯅꯦꯜꯁꯤꯡ ꯊꯥꯖꯤꯜꯂꯛꯄ ꯌꯥꯔꯣꯏ ꯑꯃꯗꯤ ꯃꯅꯤꯄꯨꯔꯤ ꯂꯩꯉꯥꯛꯅ ꯀꯨꯀꯤ CSOꯁꯤꯡꯒꯤ ꯂꯨꯆꯤꯡꯕꯁꯤꯡ ꯐꯥ ꯄꯥꯟꯗꯨꯅ ꯑꯀꯤ ꯑꯈꯪ ꯄꯤꯕꯒꯤ ꯊꯕꯛ ꯈꯨꯗꯛꯇ ꯂꯦꯞꯀꯗꯕꯅꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯅꯥꯒꯥꯁꯤꯡ ꯅꯨꯃꯤꯠ ꯇꯥꯗ꯭ꯔꯤꯉꯩꯗ ꯌꯨꯝꯗ ꯍꯟꯖꯤꯟꯕꯤꯌꯨ꯫ ꯍꯧꯖꯤꯛ ꯃꯅꯤꯄꯨꯔꯗ ꯑꯣꯏꯔꯤꯕ ꯐꯤꯕꯝ ꯑꯁꯤꯅ ꯃꯔꯝ ꯑꯣꯏꯔꯒ ꯀꯔꯤ ꯊꯣꯛꯀꯗꯕꯒꯦ ꯇꯝꯕ ꯉꯝꯗꯕ ꯐꯤꯕꯝ ꯑꯁꯤ ꯌꯦꯡꯂꯒ ꯆꯤꯡꯒꯤ ꯑꯃꯁꯨꯡ ꯇꯝꯗ ꯂꯩꯔꯤꯕ ꯅꯥꯒꯥ ꯈꯨꯗꯤꯡꯃꯛꯅ ꯅꯨꯃꯤꯠ ꯇꯥꯗ꯭ꯔꯤꯉꯩꯗ ꯌꯨꯝ ꯌꯨꯝꯗ ꯍꯟꯖꯤꯟꯕꯤꯌꯨ ꯍꯥꯏꯅ ꯅꯥꯒꯥ ꯄꯤꯄꯜꯁ ꯌꯨꯅꯤꯌꯟ, NPU, ꯃꯅꯤꯄꯨꯔꯅ ꯑꯄꯤꯜ ꯇꯧꯔꯛꯂꯤ꯫ ꯑꯗꯨꯒ ꯃꯔꯨꯑꯣꯏꯕ ꯏꯟꯇꯔꯅꯦꯁꯅꯦꯜ ꯍꯦꯗꯂꯥꯏꯟꯁ ꯈꯔ ꯊꯝꯖꯒꯦ꯫ ꯆꯥꯏꯅꯥꯅ ꯅ꯭ꯌꯨꯀ꯭ꯂꯤꯌꯔ ꯇꯦꯁ ꯑꯃꯨꯛ ꯍꯟꯅ ꯇꯧꯅꯅꯕ ꯂꯣꯟꯅ ꯊꯕꯛ ꯄꯥꯏꯈꯠꯂꯦ꯫ ꯑꯔꯀꯥꯟ ꯑꯥꯔꯃꯤꯅ ꯑꯦꯇꯦꯛ ꯆꯠꯊꯔꯛꯄꯗꯒꯤ ꯖꯨꯟꯇꯥꯒꯤ ꯁꯄ꯭ꯂꯥꯏ ꯚꯦꯖꯦꯜ ꯔꯥꯈꯥꯏꯟꯗꯒꯤ ꯍꯟꯗꯣꯔꯛꯈ꯭ꯔꯦ꯫ ꯌꯨꯀ꯭ꯔꯦꯟꯅ ꯔꯨꯁꯤꯌꯥ Su-34 jet ꯑꯍꯨꯝ ꯀꯥꯞꯊꯈ꯭ꯔꯦ ꯍꯥꯏꯅ ꯀ꯭ꯂꯦꯝ ꯇꯧꯔꯤ꯫ ꯔꯨꯁꯤꯌꯥꯅꯗꯤ ꯌꯥꯗ꯭ꯔꯤ꯫ ꯏꯔꯥꯟꯅ ꯃꯦꯗꯤꯇꯔꯦꯅꯤꯌꯟ ꯁꯤꯗ USꯀꯤ ꯖꯍꯥꯖ ꯆꯪꯍꯜꯂꯣꯏ ꯍꯥꯏꯅ ꯆꯦꯛꯁꯤꯟ ꯋꯥ ꯐꯣꯡꯗꯣꯛꯈ꯭ꯔꯦ꯫ ꯄꯥꯀꯤꯁꯇꯥꯟꯒꯤ ꯅꯨꯄꯤ ꯑꯃꯅ ꯆꯍꯤ 7ꯀꯤ ꯃꯇꯨꯡꯗ ꯃꯥꯡꯈꯤꯕ ꯃꯆꯥꯅꯨꯄꯥ ꯆꯥꯛꯅꯤꯗꯨꯅ ꯂꯩꯔꯝꯕ ꯊꯦꯡꯅꯈ꯭ꯔꯦ꯫ UNꯅ ꯃꯇꯦꯡ ꯍꯦꯟꯅ ꯄꯤꯅꯕ ꯂꯥꯎꯔꯤꯉꯩ ꯏꯖꯔꯦꯜꯅ ꯒꯥꯖꯥꯗ ꯑꯃꯨꯛꯀꯁꯨ ꯂꯥꯟꯗꯥꯈ꯭ꯔꯦ꯫ ꯖꯝꯃꯨ ꯑꯦꯟ ꯀꯥꯁꯃꯤꯔꯒꯤ ꯄꯨꯟꯁ ꯑꯃꯁꯨꯡ ꯔꯥꯖꯧꯔꯤꯗ ꯑꯦꯟꯇꯤ ꯇꯦꯔꯣꯔꯤꯁ ꯑꯣꯄꯔꯦꯁꯟ ꯆꯠꯊꯕ ꯍꯧꯈ꯭ꯔꯦ꯫ RJD ꯑꯃꯗꯤ JDU ꯑꯊꯨꯕꯗ ꯄꯨꯟꯁꯤꯟꯈ꯭ꯔꯒꯅꯤ, ꯒꯤꯕꯤꯔꯥꯖ ꯁꯤꯡꯍ꯫